ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥ ꯋꯥꯔꯤ, ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝ ꯑꯗꯣꯝꯒꯤ ꯊꯧꯖꯥꯜ ꯅꯤꯖꯔꯤ꯫ ꯋꯥꯔꯤ ꯑꯁꯤ ꯑꯁꯥꯝꯒꯤ ꯀꯔꯕꯤ ꯑꯪꯂꯣꯡ ꯍꯥꯏꯕ ꯃꯐꯝ ꯑꯗꯨꯒꯤ ꯃꯤꯌꯥꯝꯅ ꯆꯤꯟꯕꯨꯡꯗ ꯂꯤꯅꯕ ꯋꯥꯔꯤꯅꯤ꯫ ꯎꯄꯥꯏ ꯂꯩꯖꯗ꯭ꯔꯕꯤ ꯂꯨꯈ꯭ꯔꯥꯕꯤ ꯑꯃꯒꯤ ꯃꯆꯥꯅꯤꯄꯥꯅ ꯃꯃꯥ ꯃꯆꯥ ꯑꯅꯤꯕꯨ ꯑꯣꯠ ꯅꯩꯈꯤꯕ ꯃꯍꯥꯛꯀꯤ ꯃꯥꯝꯃ ꯇꯔꯨꯛꯄꯨ ꯂꯧꯁꯤꯡꯒꯤ ꯄꯥꯝꯕꯩꯅ ꯑꯁꯤꯕꯒꯤ ꯈꯌꯥꯠꯇ ꯂꯪꯁꯤꯟꯈꯤꯕꯒꯤ ꯋꯥꯔꯤꯅꯤ꯫ ꯄꯥꯞꯅ ꯄꯥꯞ ꯆꯥꯏ ꯍꯥꯏꯕ ꯄꯥꯎꯇꯥꯛ ꯑꯃ ꯋꯥꯔꯤ ꯑꯁꯤꯗ ꯎꯠꯂꯤ꯫ ꯊꯥꯏꯅ ꯃꯃꯥꯡꯉꯩꯗ ꯑꯁꯥꯝꯒꯤ ꯀꯔꯕꯤ ꯑꯪꯂꯣꯡ ꯍꯥꯏꯕ ꯖꯤꯂꯥ ꯑꯗꯨꯒꯤ ꯈꯨꯜ ꯑꯃꯗ ꯂꯨꯈ꯭ꯔꯥꯕꯤ ꯑꯃ ꯂꯩꯔꯝꯃꯤ꯫ ꯃꯕꯨꯡ ꯃꯧꯄ꯭ꯋꯥ ꯇꯔꯨꯛꯀꯤ ꯃꯅꯨꯡꯗ ꯅꯤꯉꯣꯜꯗꯤ ꯃꯍꯥꯛ ꯃꯊꯟꯇꯅꯤ꯫ ꯃꯍꯥꯛꯀꯤ ꯃꯆꯥꯅꯤꯄꯥ ꯑꯃ ꯄꯣꯛꯂꯝꯃꯤ꯫ ꯃꯍꯥꯛꯅ ꯄꯤꯛꯂꯤꯕ ꯃꯆꯥꯅꯤꯄꯥ ꯑꯗꯨꯕꯨ ꯃꯤꯊꯣꯏ ꯃꯤꯍꯦꯟꯕ ꯃꯤꯁꯛ ꯑꯃ ꯑꯣꯏꯍꯟꯅꯤꯡꯂꯝꯃꯤ꯫ ꯃꯔꯝ ꯑꯁꯤꯗꯒꯤ ꯃꯕꯨꯡ ꯃꯧꯄ꯭ꯋꯥ ꯇꯔꯨꯛꯀꯤ ꯃꯐꯝꯗ ꯑꯉꯥꯡ ꯑꯗꯨꯕꯨ ꯊꯋꯥꯏ ꯌꯥꯎꯅ ꯌꯦꯡꯁꯤꯟꯕꯤꯅꯕ ꯑꯃꯗꯤ ꯃꯍꯥꯛꯀꯤ ꯃꯇꯦꯡ ꯄꯥꯡꯕꯤꯅꯕ ꯍꯥꯏꯖꯔꯝꯃꯤ꯫ ꯑꯗꯨꯕꯨ ꯑꯋꯥꯕꯗꯤ ꯃꯕꯨꯡ ꯃꯧꯄ꯭ꯋꯥꯁꯤꯡꯗꯨꯅ ꯑꯉꯥꯡ ꯑꯗꯨꯕꯨ ꯀꯂꯛꯂꯝꯃꯤ꯫ ꯑꯉꯥꯡ ꯑꯗꯨ ꯃꯥꯒꯤ ꯃꯥꯝꯃꯁꯤꯡꯗꯒꯤ ꯀꯥ ꯍꯦꯟꯅ ꯁꯤꯡꯂꯝꯃꯤ, ꯑꯗꯨꯒ ꯃꯁꯛ ꯃꯇꯧꯁꯨ ꯐꯖꯔꯝꯃꯤ꯫ ꯃꯔꯝ ꯑꯁꯤꯗꯒꯤ ꯃꯈꯣꯏꯅ ꯃꯍꯥꯛꯄꯨ ꯂꯨꯅ ꯇꯧꯕꯤꯕꯒꯤ ꯃꯍꯨꯠꯇ ꯇꯥꯊꯤ ꯇꯥꯑꯣꯏꯅ ꯇꯧꯕꯤꯔꯝꯃꯤ꯫ ꯑꯉꯥꯡ ꯑꯗꯨ ꯃꯥꯒꯤ ꯃꯥꯝꯃꯁꯤꯡꯒꯤ ꯃꯐꯝꯗꯒꯤ ꯃꯤꯅꯨꯡꯁꯤ ꯃꯆꯦꯠ ꯑꯃꯠꯇ ꯐꯥꯎꯕ ꯐꯪꯂꯝꯗꯦ꯫ ꯑꯉꯥꯡ ꯑꯗꯨꯅ ꯃꯥꯒꯤꯅꯤ ꯍꯥꯏꯖꯕ ꯌꯥꯕ ꯑꯃꯇꯪꯗꯤ ꯃꯥꯒꯤ ꯌꯨꯝꯗ ꯁꯅꯥꯎ ꯑꯃ ꯂꯩꯕꯗꯨꯅꯤ꯫ ꯁꯅꯥꯎ ꯑꯗꯨ ꯑꯁꯨꯛꯀꯤ ꯃꯇꯤꯛ ꯐꯖꯩ, ꯃꯁꯥꯁꯨ ꯌꯥꯝꯅ ꯅꯥꯜꯂꯤ, ꯌꯦꯡꯕꯗꯁꯨ ꯔꯥꯁꯤ ꯂꯩ꯫ ꯃꯍꯥꯛꯅ ꯁꯅꯥꯎ ꯑꯗꯨꯕꯨ ꯌꯥꯝꯅ ꯂꯨꯅ ꯇꯧꯔꯝꯃꯤ꯫ ꯅꯨꯃꯤꯠ ꯈꯨꯗꯤꯡꯒꯤ ꯑꯍꯥꯎ ꯑꯍꯥꯎꯕ ꯁꯖꯤꯛ ꯄꯤꯖꯩ꯫ ꯌꯥꯝꯅ ꯅꯨꯡꯁꯤ ꯆꯥꯟꯅꯅꯁꯨ ꯂꯣꯏꯅꯩ꯫ ꯁꯅꯥꯎ ꯑꯗꯨꯁꯨ ꯃꯍꯥꯛꯀ ꯂꯣꯏꯅꯖꯔꯒꯇ ꯅꯨꯡꯉꯥꯏꯖꯔꯝꯃꯤ꯫ ꯃꯈꯣꯏ ꯑꯅꯤꯒꯤ ꯅꯨꯡꯁꯤ ꯆꯥꯟꯅꯕ ꯃꯇꯧ ꯑꯁꯤ ꯎꯕꯗ ꯃꯆꯤꯟ ꯃꯅꯥꯎ ꯇꯔꯨꯛ ꯑꯗꯨꯗꯤ ꯃꯤꯠ ꯅꯥꯔꯝꯃꯤ꯫ ꯍꯥꯟꯅ ꯀꯜꯂꯛꯄꯒꯤ ꯃꯊꯛꯇ ꯑꯃꯨꯛꯀ ꯍꯦꯟꯅ ꯀꯜꯂꯛꯂꯝꯃꯤ꯫ ꯀꯂꯛ ꯃꯤꯍꯧꯕ ꯑꯁꯤꯅ ꯃꯈꯣꯏꯕꯨ ꯅꯨꯡꯁꯤ ꯍꯩꯇꯕ ꯃꯤ ꯑꯃꯃꯝ ꯑꯣꯏꯍꯜꯂꯝꯃꯤ꯫ ꯃꯈꯣꯏ ꯃꯌꯥꯝ ꯂꯧꯇꯨꯅꯗꯨꯅ ꯅꯣꯡꯃꯗꯤ ꯁꯅꯥꯎ ꯑꯗꯨꯕꯨ ꯍꯥꯠꯇꯣꯛꯄꯤꯔꯝꯃꯤ꯫ ꯑꯉꯥꯡ ꯑꯗꯨꯗꯤ ꯌꯥꯝꯅ ꯁꯤꯡꯉꯤ꯫ ꯃꯍꯥꯛꯅ ꯁꯅꯥꯎ ꯑꯗꯨꯒꯤ ꯃꯈꯣꯡ ꯅꯥꯝꯃ ꯀꯛꯊꯠꯂꯒ ꯑꯇꯣꯞꯄ ꯈꯨꯜ ꯑꯃꯗ ꯆꯠꯈ꯭ꯔꯦ꯫ ꯃꯐꯝ ꯑꯗꯨꯗ ꯌꯧꯔꯒ ꯃꯍꯥꯛ ꯕ꯭ꯔꯥꯍꯃꯟ ꯑꯃꯒꯤ ꯌꯨꯝꯗ ꯊꯨꯡꯂꯨꯔꯦ꯫ ꯃꯐꯝ ꯑꯗꯨꯗ ꯀꯅꯥ ꯑꯃꯠꯇꯅ ꯃꯍꯥꯛꯄꯨ ꯎꯗ꯭ꯔꯤꯉꯩꯗ ꯏꯃꯨꯡꯒꯤ ꯀꯥꯆꯤꯟ ꯑꯃꯗ ꯆꯪꯂꯒ ꯃꯐꯝ ꯑꯗꯨꯗ ꯁꯅꯥꯎꯒꯤ ꯃꯈꯣꯡ ꯑꯗꯨ ꯐꯨꯝꯖꯤꯜꯂꯦ꯫ ꯑꯗꯨꯒꯤ ꯃꯇꯨꯡꯗ ꯕ꯭ꯔꯥꯍꯃꯟ ꯑꯗꯨꯒꯤ ꯃꯅꯥꯛꯇ ꯆꯪꯂꯒ ꯑꯁꯨꯝꯅ ꯍꯪꯂꯛꯂꯝꯃꯤ, "ꯑꯩꯒ꯭ꯌꯥꯒꯤ ꯏꯃꯨꯡ ꯑꯁꯤꯗ ꯁꯟꯁꯥꯒꯤ ꯃꯅꯝ ꯑꯃ ꯅꯝꯂꯤꯕꯁꯤꯕꯨ ꯀꯗꯥꯏꯗꯒꯤꯅꯣ?" ꯕ꯭ꯔꯥꯍꯃꯟ ꯑꯗꯨꯅ ꯁꯥꯎꯅ ꯈꯨꯝꯂꯛꯂꯝꯃꯤ, "ꯀꯔꯤ ꯋꯥꯅꯣ? ꯑꯉꯥꯡ ꯄꯦꯇꯋꯥ ꯅꯪꯅꯁꯨ ꯑꯁꯨꯝꯅ ꯉꯥꯡꯕ ꯁꯥꯏ꯫ ꯃꯆꯣꯝ ꯄꯥꯡ ꯅꯥꯏꯗꯕ ꯁꯥꯔꯗꯅ ꯀꯔꯤ ꯊꯣꯛꯑꯦ ꯍꯥꯏꯗꯅ ꯉꯥꯡꯖꯕ ꯁꯥꯔꯤꯕꯅꯣ? ꯃꯁꯤ ꯕ꯭ꯔꯥꯍꯃꯟ ꯑꯃꯒꯤ ꯌꯨꯝꯅꯤ ꯍꯥꯏꯕꯁꯤ ꯅꯍꯥꯛ ꯈꯪꯗꯕ꯭ꯔꯥ? ꯅꯪꯗ ꯀꯩꯅ ꯆꯥꯗꯨꯅ ꯁꯤꯈ꯭ꯔꯣ꯫ ꯑꯉꯥꯡ ꯃꯤꯉꯝꯕ, ꯅꯪꯅ ꯑꯩꯒꯤ ꯏꯪꯈꯣꯜꯁꯤꯗꯒꯤ ꯁꯟꯁꯥ ꯃꯆꯦꯠ ꯑꯃ ꯍꯦꯛ ꯄꯨꯊꯣꯛꯄ ꯉꯝꯗ꯭ꯔꯕ, ꯑꯩꯕꯨ ꯐꯠꯇꯦ ꯍꯥꯏꯒꯅꯨ꯫ ꯑꯩ ꯅꯪꯕꯨ ꯁꯥꯞ ꯇꯧꯗꯨꯅ ꯃꯥꯡꯍꯟꯒꯅꯤ꯫" ꯑꯉꯥꯡ ꯑꯗꯨꯅ ꯌꯥꯝꯅ ꯃꯦꯡꯅ ꯈꯨꯝꯂꯛꯂꯝꯃꯤ, "ꯑꯩꯒ꯭ꯌꯥ, ꯅꯅꯥꯏ ꯑꯩꯍꯥꯛ ꯁꯗꯨꯝ ꯑꯗꯨ ꯄꯨꯊꯣꯛꯄ ꯉꯝꯕ꯭ꯔꯥ ꯌꯦꯡꯖꯒꯦ꯫" ꯑꯁꯤ ꯍꯥꯏꯔꯒ ꯃꯍꯥꯛꯅ ꯃꯐꯝ ꯈꯔꯗ ꯊꯤꯖꯤꯟꯅꯔꯝꯃꯤ꯫ ꯉꯥꯏꯍꯥꯛ ꯂꯩꯔꯒ ꯁꯅꯥꯎꯒꯤ ꯃꯈꯣꯡ ꯑꯗꯨ ꯄꯨꯊꯣꯔꯛꯇꯨꯅ ꯕ꯭ꯔꯥꯍꯃꯟꯒꯤ ꯃꯃꯥꯡꯗ ꯎꯠꯂꯔꯦ꯫ ꯑꯗꯨꯗꯒꯤ ꯃꯣꯃꯣꯟ ꯃꯤꯅꯣꯛꯀ ꯂꯣꯏꯅꯅ ꯑꯁꯨꯝꯅ ꯍꯥꯏꯔꯛꯏ, "ꯑꯩꯒ꯭ꯌꯥ, ꯑꯩꯒ꯭ꯌꯥꯅ ꯅꯅꯥꯏ ꯑꯉꯥꯡ ꯑꯩꯉꯣꯟꯗ ꯁꯤꯡꯅꯕꯤꯕꯗꯨ ꯑꯩꯅ ꯆꯨꯝꯂꯕꯣꯏꯔꯦ꯫ ꯅꯅꯥꯏ ꯑꯩꯅ ꯄꯥꯏꯖꯔꯤꯕꯁꯤꯕꯨ ꯁꯟꯁꯥ ꯅꯠꯇꯕ꯭ꯔꯥꯅꯦ?" ꯕ꯭ꯔꯥꯍꯃꯟ ꯑꯗꯨ ꯌꯥꯝꯅ ꯁꯥꯎꯔꯝꯃꯤ꯫ ꯂꯩꯀꯥꯏꯅ ꯈꯪꯈ꯭ꯔꯕꯗꯤ ꯕꯗꯅꯥꯝ ꯆꯥꯕ ꯁꯣꯏꯗ꯭ꯔꯦ ꯍꯥꯏꯕꯒꯤ ꯑꯀꯤꯕ ꯑꯃꯁꯨ ꯃꯉꯣꯟꯗ ꯐꯥꯎꯔꯛꯂꯝꯃꯤ꯫ ꯂꯩꯀꯥꯏꯅ ꯃꯍꯥꯛꯄꯨ ꯈꯨꯟꯗꯒꯤ ꯇꯥꯟꯊꯣꯛꯄ ꯁꯣꯏꯗ꯭ꯔꯦ ꯍꯥꯏꯕ ꯋꯥꯈꯜ ꯑꯁꯤꯗꯒꯤ ꯃꯁꯥ ꯑꯗꯨ ꯆꯦꯡ ꯈꯩꯕꯒꯨꯝ ꯅꯤꯛꯂꯝꯃꯤ꯫ ꯉꯥꯏꯍꯥꯛꯇꯪ ꯈꯟꯊꯔꯕ ꯃꯇꯨꯡꯗ ꯕ꯭ꯔꯥꯍꯃꯟ ꯑꯗꯨꯅ ꯑꯉꯥꯡ ꯑꯗꯨꯗ ꯍꯥꯏꯔꯝꯃꯤ, "ꯏꯕꯨꯡꯉꯣ, ꯃꯔꯝ ꯃꯣꯛꯄ, ꯋꯥꯐꯝ ꯑꯁꯤ ꯅꯍꯥꯛ ꯀꯅꯥ ꯑꯃꯠꯇꯗ ꯍꯥꯏꯗꯣꯛꯀꯅꯨ꯫ ꯑꯩꯅ ꯅꯉꯣꯟꯗ ꯂꯨꯄꯥ ꯈꯥꯎꯖꯥꯎ ꯑꯃ ꯄꯤꯒꯅꯤ꯫ ꯅꯪ ꯃꯁꯤ ꯂꯧ, ꯑꯗꯨꯒꯅꯦ, ꯌꯥꯝꯅ ꯊꯨꯅ ꯌꯥꯡꯅ ꯌꯨꯝ ꯑꯁꯤ ꯊꯥꯗꯣꯛꯇꯨꯅ ꯆꯠꯈꯣ꯫" ꯂꯨꯄꯥ ꯈꯥꯎꯖꯥꯎ ꯑꯗꯨ ꯕ꯭ꯔꯥꯍꯃꯟ ꯑꯗꯨꯅ ꯅꯤꯄꯥ ꯃꯆꯥ ꯑꯗꯨꯗ ꯄꯤꯔꯦ꯫ ꯑꯗꯨꯗꯒꯤꯗꯤ ꯃꯍꯥꯛ ꯃꯐꯝ ꯑꯗꯨ ꯊꯥꯗꯣꯛꯇꯨꯅ ꯆꯠꯈ꯭ꯔꯦ꯫ ꯅꯤꯄꯥ ꯃꯆꯥ ꯑꯗꯨ ꯃꯌꯨꯝꯗ ꯌꯧꯔꯛꯂꯦ꯫ ꯃꯍꯥꯛ ꯍꯧꯖꯤꯛ ꯌꯥꯝꯅ ꯅꯨꯡꯉꯥꯏꯔꯦ꯫ ꯃꯄꯨꯟꯁꯤꯗ ꯑꯁꯨꯛ ꯌꯥꯝꯕ ꯁꯦꯟꯐꯝ ꯑꯁꯤ ꯃꯍꯥꯛꯅ ꯈꯛ ꯎꯈꯤꯗ꯭ꯔꯤ꯫ ꯃꯃꯥꯒꯤ ꯃꯅꯥꯛꯇ ꯆꯠꯇꯨꯅ ꯍꯥꯏꯔꯨꯔꯦ, "ꯏꯃꯥ, ꯃꯥꯃꯁꯤꯡꯒꯤꯗ ꯆꯠꯂꯒ ꯃꯦꯔꯨꯛ ꯑꯃꯨꯛꯇ ꯂꯧꯕꯤꯔꯨꯆꯣ꯫" ꯃꯃꯥꯅ ꯆꯠꯇꯨꯅ ꯃꯦꯔꯨꯛ ꯑꯃ ꯂꯧꯔꯨꯔꯦ꯫ ꯂꯨꯈ꯭ꯔꯥꯕꯤꯅ ꯍꯦꯛ ꯆꯠꯈꯤꯕꯒ ꯃꯕꯨꯡ ꯃꯧꯄ꯭ꯋꯥꯁꯤꯡꯅ ꯑꯁꯨꯝꯅ ꯈꯟꯅꯩ, "ꯀꯔꯤꯒꯤꯅꯣ ꯑꯁꯨꯛ ꯂꯥꯏꯔꯈ꯭ꯔꯕꯤ ꯃꯍꯥꯛꯅ ꯃꯦꯔꯨꯛ ꯑꯁꯤꯅ ꯀꯔꯤ ꯆꯦꯡꯕꯨ ꯑꯣꯟꯒꯗꯧꯔꯤꯕ? ꯋꯥꯐꯝ ꯑꯁꯤ ꯇꯔꯥꯏ ꯇꯔꯥꯏꯅ ꯂꯧꯕ ꯌꯥꯗꯦ꯫ ꯃꯁꯤꯗ ꯑꯩꯈꯣꯏꯅ ꯈꯪꯗꯕ ꯑꯊꯨꯞꯄ ꯋꯥ ꯑꯃꯗꯤ ꯂꯩꯔꯦ꯫ ꯑꯩꯈꯣꯏꯒꯤ ꯃꯔꯛꯇꯒꯤ ꯀꯅꯥꯒꯨꯝꯕ ꯑꯃ ꯆꯠꯂꯒ ꯂꯣꯟꯅ ꯃꯃꯥ ꯃꯆꯥꯅ ꯀꯔꯤ ꯇꯧꯔꯤꯕ ꯍꯥꯏꯕꯗꯨ ꯌꯦꯡꯊꯣꯛꯄ ꯆꯨꯝꯃꯤ꯫" ꯑꯁꯨꯝꯅ ꯈꯟꯅꯔꯕ ꯃꯇꯨꯡꯗ ꯃꯈꯣꯏꯒꯤ ꯃꯔꯛꯇꯒꯤ ꯈ꯭ꯋꯥꯏꯗꯒꯤ ꯇꯣꯟꯕ ꯈꯣꯝꯗꯣꯟ ꯑꯗꯨ ꯊꯥꯔꯦ꯫ ꯃꯍꯥꯛꯅ ꯁꯝꯕꯜ ꯃꯔꯨꯝꯗ ꯂꯣꯠꯇꯨꯅ ꯂꯨꯈ꯭ꯔꯥꯕꯤ ꯃꯃꯥ ꯃꯆꯥꯅ ꯌꯥꯝꯈ꯭ꯔꯕ ꯄꯩꯁꯥ ꯑꯣꯟꯕ ꯑꯗꯨ ꯎꯔꯦ꯫ ꯍꯜꯂꯛꯂꯒ ꯃꯍꯥꯛꯅ ꯋꯥꯐꯝꯁꯤꯡ ꯑꯗꯨ ꯃꯌꯥꯝꯕꯁꯤꯡꯗ ꯇꯝꯂꯔꯦ꯫ ꯂꯨꯈ꯭ꯔꯥꯕꯤꯅ ꯁꯦꯜ ꯑꯣꯟꯕ ꯂꯣꯏꯔꯗꯨꯅ ꯃꯦꯔꯨꯛ ꯑꯗꯨ ꯃꯕꯨꯡ ꯃꯧꯄ꯭ꯋꯥꯁꯤꯡꯒꯤ ꯃꯅꯥꯛꯇ ꯊꯤꯟꯕ ꯆꯠꯂꯝꯃꯤ꯫ ꯇꯟꯖꯥ ꯑꯗꯨꯗ ꯃꯈꯣꯏꯅ ꯍꯥꯏꯔꯝꯃꯤ, "ꯌꯨꯝ ꯌꯧꯔꯒ ꯏꯃꯥꯛ ꯅꯤꯄꯥ ꯑꯗꯨ ꯑꯃꯨꯛꯇ ꯊꯥꯔꯛꯎ꯫ ꯃꯍꯥꯛꯀ ꯇꯥꯟꯅꯒꯗꯕ ꯑꯔꯨꯕ ꯋꯥ ꯑꯃ ꯂꯩꯔꯦ꯫" ꯅꯤꯄꯥ ꯃꯆꯥ ꯑꯗꯨꯅ ꯃꯍꯥꯛꯀꯤ ꯃꯥꯃꯁꯤꯡꯒꯤ ꯃꯅꯥꯛꯇ ꯆꯠꯂꯨꯕ ꯃꯇꯝꯗ ꯃꯈꯣꯏꯅ ꯃꯉꯣꯟꯗ ꯄꯩꯁꯥꯁꯤꯡ ꯑꯗꯨ ꯀꯗꯥꯏꯗꯒꯤ ꯐꯪꯂꯛꯄꯅꯣ ꯍꯥꯏꯅ ꯍꯪꯂꯛꯂꯝꯃꯤ꯫ "ꯃꯦꯔꯨꯛ ꯑꯗꯨ ꯅꯪꯅ ꯑꯩꯈꯣꯏꯗꯒꯤ ꯋꯥꯏꯈꯤꯕꯗꯣ ꯄꯩꯁꯥꯁꯤꯡ ꯑꯗꯨ ꯑꯣꯟꯅꯕ ꯅꯠꯇ꯭ꯔꯥ? ꯄꯩꯁꯥꯁꯤꯡ ꯑꯗꯨ ꯑꯣꯟꯅꯕꯅꯤ ꯅꯠꯇ꯭ꯔꯥ?" ꯑꯁꯤ ꯍꯥꯏꯅꯁꯨ ꯍꯪꯂꯛꯂꯝꯃꯤ꯫ "ꯁꯦꯡꯅ ꯁꯦꯡꯅ ꯍꯥꯏꯗꯣꯛꯎ, ꯅꯠꯇ꯭ꯔꯕꯗꯤ ꯑꯋꯥꯐꯝꯗ ꯇꯥꯒꯅꯤ" ꯍꯥꯏꯕꯒꯤ ꯑꯀꯤꯕ ꯑꯃꯁꯨ ꯑꯉꯥꯡ ꯑꯗꯨꯗ ꯄꯣꯛꯍꯜꯂꯝꯃꯤ꯫ ꯃꯃꯥꯛ ꯅꯤꯄꯥꯅ ꯊꯧꯅꯥ ꯐꯅ ꯈꯨꯝꯂꯝꯃꯤ, "ꯃꯁꯤꯗ ꯂꯣꯠꯅꯤꯡꯉꯥꯏ ꯀꯔꯤꯁꯨ ꯂꯩꯇꯦ꯫ ꯃꯁꯤꯗꯤ ꯁꯟꯁꯥꯒꯤ ꯃꯃꯜꯅꯤ꯫ ꯅꯈꯣꯏꯅ ꯑꯩꯒꯤ ꯁꯅꯥꯎ ꯑꯗꯨ ꯍꯥꯠꯇꯣꯛꯄꯤꯈ꯭ꯔꯦꯗꯅ, ꯃꯁꯥꯗꯨ ꯃꯇꯨꯞ ꯃꯇꯨꯞ ꯀꯛꯊꯠꯂꯒ ꯑꯩꯅ ꯊꯪꯅꯕ ꯈꯨꯜꯗ ꯄꯨꯗꯨꯅ ꯆꯠꯂꯨꯏ꯫ ꯃꯅꯝꯗ ꯇꯥꯕꯗ ꯈꯨꯜꯒꯤ ꯃꯤꯌꯥꯝꯅ ꯑꯩꯕꯨ ꯀꯣꯏꯇꯥꯟ ꯇꯥꯟꯅꯩ꯫ ꯑꯗꯨꯒ ꯃꯤꯀꯨꯞ ꯈꯔꯒꯤ ꯃꯅꯨꯡꯗ ꯁꯟꯁꯥ ꯃꯇꯨꯝꯁꯤꯡ ꯑꯗꯨ ꯏꯔꯥꯏ ꯂꯥꯏꯅ ꯂꯣꯏꯅ ꯌꯣꯟꯕ ꯉꯝꯈꯤ꯫ ꯃꯗꯨꯗꯒꯤ ꯐꯪꯂꯛꯄ ꯄꯩꯁꯥ ꯑꯗꯨꯅꯤ ꯑꯩꯅ ꯉꯁꯤ ꯄꯨꯔꯛꯂꯤꯕꯁꯤ꯫ ꯈꯨꯜ ꯑꯗꯨꯒꯤ ꯃꯤꯁꯤꯡꯅꯗꯤ ꯑꯩꯅ ꯄꯨꯔꯤꯕ ꯁꯗꯨꯝ ꯑꯗꯨ ꯌꯥꯝꯃꯟꯗꯦ, ꯂꯩꯔꯕꯗꯤ ꯈꯔꯒ ꯄꯨꯔꯛꯎ ꯍꯥꯏꯍꯧꯔꯤꯕꯅꯤ꯫ ꯃꯈꯣꯏꯅ ꯌꯥꯝꯅ ꯄꯥꯝꯖꯕꯗꯨ ꯎꯕꯗ ꯑꯩꯅꯁꯨ ꯄꯨꯔꯛꯀꯦ ꯍꯥꯏꯅ ꯋꯥꯁꯛ ꯊꯣꯛꯂꯝꯂꯦ꯫ ꯋꯥꯁꯛꯂꯝꯗ꯭ꯔꯕꯗꯤ ꯃꯈꯣꯏꯅ ꯑꯩꯕꯨ ꯍꯥꯠꯈꯤꯔꯝꯕꯁꯨ ꯌꯥꯕꯅꯤ꯫ ꯃꯥꯃꯈꯣꯏꯅ ꯇꯥꯛꯄꯤꯌꯨ, ꯍꯧꯖꯤꯛ ꯅꯃꯥꯛꯄꯨ ꯀꯔꯤ ꯇꯧꯖꯧ ꯍꯥꯏꯕꯒꯦ?" ꯃꯥꯃ ꯇꯔꯨꯛ ꯑꯗꯨ ꯀꯣꯛ ꯆꯨꯡꯁꯤꯟꯅꯗꯨꯅ ꯑꯁꯨꯝꯅ ꯈꯟꯅꯔꯦ, ꯃꯁꯤꯗꯤ ꯁꯦꯜ ꯇꯥꯟꯕꯒꯤ ꯑꯔꯥꯏꯕ ꯄꯥꯝꯕꯩ ꯑꯃꯅꯤ ꯍꯥꯏꯕꯁꯤ ꯃꯈꯣꯏ ꯂꯣꯏꯅꯃꯛ ꯌꯥꯅꯔꯦ꯫ ꯑꯗꯨꯕꯨ ꯃꯈꯣꯏꯅ ꯆꯤꯡꯅꯕ ꯑꯃꯗꯤ ꯂꯩꯔꯤ꯫ ꯁꯟꯁꯥ ꯑꯁꯤ ꯃꯈꯣꯏ ꯃꯁꯥꯅ ꯆꯠꯂꯒ ꯌꯣꯜꯂꯨꯕꯗ ꯍꯦꯛꯇ ꯂꯩꯕꯤꯒꯗ꯭ꯔꯥ? ꯋꯥꯐꯝ ꯑꯁꯤ ꯃꯃꯥꯛꯇ ꯍꯪꯕꯗ ꯁꯣꯏꯗꯅ ꯂꯩꯒꯅꯤ ꯍꯥꯏꯕꯒꯤ ꯊꯥꯖꯕ ꯑꯃꯗꯤ ꯐꯪꯂꯦ꯫ ꯃꯃꯥꯛꯅ ꯃꯈꯥ ꯇꯥꯅ ꯃꯥꯒꯤ ꯃꯥꯃꯁꯤꯡꯗ ꯍꯥꯏꯔꯝꯃꯤ, "ꯃꯥꯃꯈꯣꯏꯒꯤꯗꯤ ꯁꯟꯁꯨ ꯌꯥꯝꯅ ꯂꯩꯕꯅꯤꯅ ꯄꯩꯁꯥ ꯌꯥꯝꯅ ꯐꯪꯒ꯭ꯔꯗꯕ ꯄꯣꯠꯅꯤ꯫ ꯂꯣꯏꯅꯃꯛ ꯍꯥꯠꯇꯣꯛꯂꯒ ꯁꯟꯁꯥ ꯑꯗꯨ ꯌꯣꯟꯕ ꯁꯤꯜꯂꯛꯀꯗꯕ ꯁꯦꯟꯐꯝ ꯑꯗꯨ ꯃꯥꯃꯈꯣꯏꯅ ꯄꯨꯔꯛꯄꯗꯨ ꯋꯥꯅ ꯊꯣꯛꯀꯅꯤꯅꯦ꯫" ꯃꯥꯃ ꯇꯔꯨꯛ ꯑꯗꯨ ꯃꯈꯥ ꯇꯥꯅ ꯑꯃꯨꯛ ꯃꯇꯝ ꯃꯥꯡꯍꯟꯅꯤꯡꯗ꯭ꯔꯦ꯫ ꯃꯃꯥꯛ ꯅꯤꯄꯥꯅ ꯍꯥꯏꯕꯗꯨ ꯊꯥꯖꯔꯤ꯫ ꯃꯈꯣꯏꯒꯤ ꯂꯣꯏꯖꯕ ꯁꯟ ꯃꯈꯩ ꯉꯝꯅꯃꯛ ꯍꯥꯠꯇꯣꯛꯂꯦ꯫ ꯑꯗꯨꯒ ꯃꯇꯨꯞ ꯃꯇꯨꯞ ꯀꯛꯊꯠꯂꯒ ꯕꯣꯔꯥꯈꯥꯎꯗ ꯍꯥꯟꯖꯤꯜꯂꯦ꯫ ꯃꯗꯨꯒꯤ ꯃꯇꯨꯡꯗ ꯄꯨꯅꯅꯕ ꯁꯦꯝ ꯁꯥꯔꯦ꯫ ꯅꯨꯄꯥ ꯃꯆꯥ ꯑꯗꯨꯅ ꯃꯍꯥꯛꯀꯤ ꯃꯥꯃꯁꯤꯡꯗ ꯃꯈꯣꯏꯅ ꯆꯠꯀꯗꯕ ꯂꯝꯕꯤ ꯑꯗꯨ ꯇꯥꯛꯄꯤꯔꯦ꯫ ꯑꯗꯨꯒ ꯑꯁꯨꯝꯅ ꯍꯥꯏꯔꯛꯂꯝꯃꯤ, "ꯈꯨꯜ ꯑꯗꯨꯒꯤ ꯈꯨꯂꯥꯛꯄꯗꯤ ꯕ꯭ꯔꯥꯍꯃꯟ ꯑꯃꯅ ꯑꯣꯏꯕꯅꯤ꯫ ꯃꯥꯃꯈꯣꯏꯅ ꯈꯨꯜ ꯑꯗꯨ ꯍꯦꯛ ꯌꯧꯕꯒ ꯀꯅꯥ ꯀꯅꯥ ꯁꯟꯁꯥ ꯂꯩꯒꯗꯒꯦ ꯍꯥꯏꯅ ꯀꯣꯏꯔꯥꯎ ꯂꯥꯎ꯫ ꯂꯥꯎꯕꯗꯨ ꯇꯥꯔꯒ ꯃꯤꯌꯥꯝ ꯁꯣꯏꯗꯅ ꯍꯨꯞꯆꯤꯜꯂꯛꯀꯅꯤ꯫" ꯃꯥꯃ ꯇꯔꯨꯛ ꯑꯗꯨ ꯊꯪꯅꯕ ꯈꯨꯜ ꯑꯗꯨꯗ ꯊꯨꯡꯈꯤꯔꯝꯃꯤ꯫ ꯑꯗꯨꯒ ꯈꯣꯟꯖꯦꯜ ꯍꯧꯅ "ꯀꯅꯥ ꯀꯅꯥ ꯁꯟꯁꯥ ꯂꯩꯒꯗꯒꯦ?" ꯍꯥꯏꯅ ꯀꯣꯏꯔꯥꯎ ꯂꯥꯎꯔꯝꯃꯤ꯫ ꯈꯨꯜ ꯑꯗꯨꯗꯤ ꯕ꯭ꯔꯥꯍꯃꯟꯁꯤꯡꯅ ꯅꯝꯅ ꯈꯨꯟꯗꯥꯕ ꯃꯐꯝ ꯑꯃꯅꯤ꯫ ꯃꯃꯥꯛ ꯅꯤꯄꯥꯅ ꯅꯝꯊꯥꯛ ꯇꯧꯕꯤꯈꯤꯕ ꯕ꯭ꯔꯥꯍꯃꯟ ꯑꯗꯨꯃꯛꯀꯤ ꯁꯨꯃꯥꯡꯗ ꯃꯌꯥꯝ ꯄꯨꯟꯗꯨꯅ ꯂꯩꯔꯝꯃꯤ꯫ ꯃꯆꯤꯟ ꯃꯅꯥꯎ ꯇꯔꯨꯛ ꯑꯗꯨꯅ ꯁꯨꯃꯥꯡ ꯑꯗꯨ ꯍꯦꯛ ꯌꯧꯔꯛꯄꯒ ꯃꯤꯌꯥꯝ ꯆꯪꯗꯨꯅ ꯃꯈꯣꯏꯕꯨ ꯐꯥꯔꯝꯃꯤ, ꯑꯗꯨꯒ ꯐꯨꯕ ꯍꯧꯔꯛꯂꯝꯃꯤ꯫ ꯎꯄꯥꯏ ꯂꯩꯖꯗ꯭ꯔꯕ ꯃꯥꯃ ꯇꯔꯨꯛ ꯑꯗꯨ ꯕ꯭ꯔꯥꯍꯃꯟꯁꯤꯡ ꯑꯗꯨꯒꯤ ꯃꯐꯝꯗ ꯆꯪꯖꯕ ꯇꯥꯔꯝꯃꯤ꯫ ꯃꯊ꯭ꯋꯥꯏꯇꯗꯤ ꯀꯟꯕꯤꯌꯨ ꯍꯥꯏꯅ ꯃꯤꯌꯥꯝꯅ ꯃꯈꯣꯡ ꯁꯣꯛꯇꯨꯅ ꯈꯨꯔꯨꯝꯂꯝꯃꯤ꯫ ꯙꯔꯃ ꯂꯩꯕ ꯕ꯭ꯔꯥꯍꯃꯟꯁꯤꯡꯅ ꯃꯈꯣꯏꯕꯨ ꯃꯇꯨꯡꯗ ꯇꯧꯗꯅꯕꯅꯤ ꯍꯥꯏꯗꯨꯅ ꯈꯪꯍꯜꯂꯒ ꯊꯥꯗꯣꯛꯄꯤꯔꯛꯂꯝꯃꯤ꯫ ꯃꯈꯣꯏ ꯊꯤꯟꯗꯕ ꯇꯧꯗꯅ ꯃꯌꯨꯝꯗ ꯌꯧꯔꯛꯂꯝꯃꯤ꯫ ꯀꯔꯤꯁꯨ ꯂꯩꯇꯕ ꯑꯉꯥꯡ ꯄꯦꯇꯋꯥ ꯑꯃꯅ ꯃꯈꯣꯏꯕꯨ ꯑꯄꯪꯕ ꯁꯤꯈ꯭ꯔꯦ ꯍꯥꯏꯕꯁꯤꯅ ꯃꯈꯣꯏ ꯌꯥꯝꯅ ꯁꯥꯎꯅꯤꯡꯂꯝꯃꯤ, ꯑꯗꯨꯒ ꯏꯀꯥꯏꯕꯁꯨ ꯄꯣꯛꯂꯝꯃꯤ꯫ ꯑꯉꯥꯡ ꯑꯁꯤꯒꯤ ꯃꯌꯨꯝ ꯃꯩ ꯊꯥꯗꯣꯛꯇꯨꯅ ꯃꯉꯣꯟꯗ ꯄꯔꯥ ꯑꯃꯗꯤ ꯇꯝꯕꯤꯕ ꯇꯥꯏ ꯍꯥꯏꯅ ꯃꯈꯣꯏꯅ ꯂꯦꯞꯅꯔꯦ꯫ ꯃꯌꯨꯝ ꯍꯦꯛ ꯌꯧꯕꯒ ꯃꯃꯥꯛ ꯅꯤꯄꯥꯒꯤ ꯌꯨꯝ ꯑꯗꯨꯕꯨ ꯂꯣꯟꯅ ꯃꯩ ꯊꯥꯗꯣꯛꯂꯦ꯫ ꯂꯥꯏꯔꯕꯤ ꯂꯨꯈ꯭ꯔꯥꯕꯤ ꯃꯃꯥ ꯃꯆꯥꯗꯨ ꯋꯥꯅ ꯑꯃꯨꯛ ꯄꯨꯟꯁꯤ ꯂꯦꯜꯂꯛꯂꯦ꯫ ꯂꯧꯁꯤꯡ ꯂꯩꯕ ꯑꯉꯥꯡ ꯑꯁꯤꯅ ꯃꯈꯣꯏꯒꯤ ꯑꯆꯥꯛꯄ ꯌꯨꯝ ꯑꯗꯨꯒꯤ ꯂꯦꯝꯍꯧꯔꯤꯕ ꯎꯠ ꯈꯔ ꯈꯣꯝꯖꯤꯜꯂꯦ, ꯑꯗꯨꯒ ꯂꯤꯒꯤ ꯑꯆꯧꯕ ꯊꯨꯝꯃꯣꯛ ꯑꯃꯗ ꯎꯠꯁꯤꯡ ꯑꯗꯨꯕꯨ ꯍꯥꯞꯆꯤꯜꯂꯒ ꯑꯔꯥꯞꯄ ꯈꯨꯡꯒꯪ ꯑꯃꯗ ꯑꯃꯨꯛ ꯆꯠꯈ꯭ꯔꯦ꯫ ꯃꯐꯝ ꯑꯗꯨꯗ ꯃꯤꯠ ꯅꯥꯕꯒꯤ ꯂꯥꯏꯅꯥ ꯑꯃ ꯀꯟꯅ ꯁꯟꯗꯣꯔꯛꯄ ꯃꯍꯥꯛꯅ ꯊꯦꯡꯅꯔꯨꯔꯦ꯫ ꯑꯋꯥꯕ ꯇꯥꯔꯕ ꯃꯤꯑꯣꯏꯁꯤꯡ ꯑꯗꯨꯒꯤ ꯁꯦꯕꯥꯒꯤꯗꯃꯛ ꯃꯍꯥꯛ ꯂꯥꯛꯄꯅꯤ ꯍꯥꯏꯅ ꯃꯤꯌꯥꯝꯗ ꯃꯁꯥꯃꯛꯀꯤ ꯃꯁꯛ ꯇꯥꯛꯆꯔꯦ꯫ ꯃꯍꯥꯛꯅ ꯄꯨꯔꯛꯂꯤꯕ ꯎꯠꯁꯤꯡ ꯑꯁꯤꯅ ꯃꯈꯣꯏꯒꯤ ꯃꯤꯠꯀꯤ ꯂꯥꯏꯅꯥ ꯑꯗꯨ ꯁꯣꯏꯗꯅ ꯐꯍꯟꯕ ꯉꯝꯒꯅꯤ ꯍꯥꯏꯕꯒꯤ ꯊꯥꯖꯕ ꯄꯤꯔꯦ꯫ ꯇꯧꯕꯇꯗꯤ ꯃꯍꯥꯛꯅ ꯃꯤꯌꯥꯝꯗ ꯍꯥꯏꯈꯤ, "ꯍꯤꯗꯥꯛ ꯑꯁꯤ ꯁꯤꯖꯤꯟꯅꯕꯒꯤ ꯑꯀꯛꯅꯕ ꯅꯤꯌꯝ ꯑꯃ ꯂꯩꯒꯅꯤ, ꯃꯗꯨ ꯃꯌꯥꯝꯅ ꯏꯟꯕꯤꯕ ꯇꯥꯏ꯫ ꯑꯩꯅ ꯈꯨꯜ ꯑꯁꯤ ꯊꯥꯗꯣꯛꯇꯨꯅ ꯆꯠꯇ꯭ꯔꯤꯕ ꯃꯈꯩꯗꯤ ꯍꯤꯗꯥꯛ ꯑꯁꯤ ꯃꯤꯠꯇ ꯍꯥꯞꯄ ꯌꯥꯗꯦ꯫ ꯑꯩꯅ ꯆꯠꯂꯝꯗꯥꯏꯗ ꯍꯥꯞꯄ ꯍꯧꯔꯣ ꯍꯥꯏꯅ ꯂꯥꯎꯔꯛꯀꯅꯤ꯫ ꯃꯇꯝ ꯑꯗꯨꯗꯇ ꯍꯥꯞꯀꯗꯕꯅꯤ, ꯅꯠꯇ꯭ꯔꯕꯗꯤ ꯃꯍꯩ ꯐꯪꯂꯣꯏ꯫" ꯂꯧꯁꯤꯡ ꯂꯩꯕ ꯅꯤꯄꯥ ꯃꯆꯥ ꯑꯗꯨꯅ ꯃꯇꯧ ꯑꯁꯨꯝꯅ ꯃꯍꯥꯛꯅ ꯄꯨꯔꯛꯂꯤꯕ ꯎꯠ ꯌꯥꯎꯕ ꯂꯤꯒꯤ ꯊꯨꯝꯃꯣꯛ ꯑꯗꯨ ꯌꯣꯟꯊꯣꯛꯄꯗ ꯂꯨꯄꯥ ꯈꯥꯎꯖꯥꯎ 2 ꯐꯪꯂꯦ꯫ ꯃꯍꯥꯛꯅ ꯍꯦꯛ ꯆꯠꯈꯤꯕꯒ ꯃꯍꯥꯛꯀꯤ ꯃꯁꯛ ꯑꯗꯨ ꯎꯔꯛꯇ꯭ꯔꯕꯗ ꯑꯅꯥꯕꯁꯤꯡꯅ ꯍꯧꯖꯤꯛ ꯍꯤꯗꯥꯛ ꯑꯗꯨ ꯍꯥꯞꯄ ꯌꯥꯔꯕ꯭ꯔꯥ ꯍꯥꯏꯅ ꯂꯥꯎꯔꯛꯂꯝꯃꯤ꯫ ꯑꯔꯥꯞꯄꯗꯒꯤ ꯅꯤꯄꯥ ꯃꯆꯥ ꯑꯗꯨꯅ ꯈꯨꯝꯂꯛꯂꯝꯃꯤ, "ꯉꯥꯏꯈꯣ, ꯉꯥꯏꯈꯣ, ꯌꯥꯗ꯭ꯔꯤ꯫ ꯇꯥꯈꯤꯅꯨ꯫ ꯃꯇꯝ ꯈꯤꯇꯪ ꯁꯣꯏꯕꯗ ꯍꯣꯠꯅꯖꯕ ꯄꯨꯝꯕ ꯑꯔꯦꯝꯕꯗ ꯇꯥꯒꯗꯧꯔꯤꯕꯅꯤ꯫" ꯃꯍꯥꯛꯄꯨ ꯍꯧꯖꯤꯛ ꯀꯅꯥꯅꯁꯨ ꯇꯥꯟꯅꯕ ꯐꯪꯂꯔꯣꯏ ꯍꯥꯏꯕꯒꯤ ꯃꯇꯥꯡ ꯑꯗꯨꯗ ꯑꯃꯨꯛꯀꯁꯨ ꯂꯥꯎꯔꯛꯂꯝꯃꯤ, "ꯍꯥꯞꯄ ꯌꯥꯔꯦ! ꯍꯥꯞꯄ ꯌꯥꯔꯦ! ꯍꯧꯖꯤꯛ ꯍꯤꯗꯥꯛ ꯑꯗꯨ ꯃꯤꯠ ꯊꯨꯞꯅ ꯅꯣꯏꯁꯤꯜꯂꯣ!" ꯑꯅꯥꯕꯁꯤꯡ ꯑꯗꯨ ꯑꯉꯥꯡ ꯑꯗꯨꯅ ꯍꯥꯏꯕ ꯑꯗꯨ ꯏꯜꯂꯝꯃꯤ꯫ ꯆꯤꯡꯅꯕ ꯂꯩꯇꯅ ꯃꯃꯤꯠ ꯊꯨꯞꯅ ꯅꯣꯏꯁꯤꯜꯂꯨꯕꯗꯒꯤ ꯃꯃꯤꯠꯁꯤꯡ ꯑꯗꯨ ꯊꯨꯞꯂꯝꯃꯤ, ꯑꯗꯨꯒ ꯏ ꯇꯥꯕ ꯐꯥꯎꯕ ꯌꯥꯎꯔꯝꯃꯤ꯫ ꯎꯄꯥꯏ ꯂꯩꯇ꯭ꯔꯕ ꯑꯅꯥꯕꯁꯤꯡ ꯑꯗꯨ ꯃꯈꯣꯏ ꯃꯁꯥꯒꯤ ꯑꯁꯣꯏꯕ ꯈꯪꯖꯔꯛꯂꯝꯃꯤ꯫ ꯃꯇꯨꯡꯗ ꯑꯃꯨꯛ ꯂꯥꯛꯂꯕꯗꯤ ꯃꯈꯣꯏꯒꯤ ꯃꯇꯤꯛ ꯈꯪꯍꯟꯒꯅꯤ ꯍꯥꯏꯅ ꯁꯣꯜꯂꯒ ꯃꯈꯣꯏ ꯃꯁꯦꯜ ꯀꯥꯏꯅꯔꯝꯃꯤ꯫ ꯌꯨꯝ ꯌꯧꯔꯛꯂꯒ ꯑꯉꯥꯡ ꯑꯗꯨꯅ ꯍꯥꯟꯅꯒꯤ ꯃꯇꯧꯒꯨꯝꯅ ꯃꯃꯥꯕꯨ ꯃꯥꯒꯤ ꯃꯥꯃꯁꯤꯡꯒꯤ ꯃꯐꯝꯗ ꯃꯦꯔꯨꯛ ꯂꯧꯔꯨꯅꯕ ꯑꯃꯨꯛꯀ ꯊꯥꯔꯝꯃꯤ꯫ ꯃꯍꯥꯛꯅ ꯄꯨꯔꯛꯄ ꯁꯦꯟꯌꯥꯝ ꯑꯗꯨ ꯃꯥꯃꯁꯤꯡꯅ ꯈꯪꯂꯦ꯫ ꯃꯥꯃꯁꯤꯡ ꯑꯗꯨ ꯉꯛꯄꯅ ꯈꯝ ꯊꯦꯡꯂꯦ꯫ ꯑꯁꯨꯛ ꯌꯥꯝꯕ ꯁꯦꯜ ꯑꯁꯤ ꯃꯍꯥꯛꯅ ꯀꯗꯥꯏꯗꯒꯤ ꯂꯧꯔꯨꯔꯤꯕꯅꯣ ꯍꯥꯏꯅ ꯃꯃꯥꯛꯇ ꯍꯪꯂꯛꯂꯝꯃꯤ꯫ ꯃꯁꯤ ꯃꯍꯥꯛꯀꯤ ꯌꯨꯝ ꯃꯩ ꯆꯥꯛꯈꯤꯕ ꯑꯗꯨꯗꯒꯤ ꯈꯣꯝꯖꯤꯜꯍꯧꯕ ꯎꯠ ꯌꯣꯜꯂꯨꯕꯗꯒꯤ ꯇꯥꯜꯂꯛꯄ ꯁꯦꯟꯐꯝꯅꯤ ꯍꯥꯏꯅ ꯃꯍꯥꯛꯅ ꯈꯨꯝꯂꯝꯃꯤ꯫ ꯎꯠ ꯂꯩꯍꯧꯕ ꯃꯤꯁꯤꯡ ꯑꯗꯨꯅ ꯂꯩꯔꯕꯗꯤ ꯈꯔꯒ ꯄꯨꯔꯛꯈꯣ ꯍꯥꯏꯍꯧꯏ ꯍꯥꯏꯅꯁꯨ ꯃꯍꯥꯛꯅ ꯇꯝꯂꯝꯃꯤ꯫ ꯑꯔꯣꯏꯕꯗ ꯃꯍꯥꯛꯅ ꯍꯥꯏꯔꯛꯈꯤ, "ꯃꯥꯃꯈꯣꯏꯁꯨ ꯌꯨꯝꯁꯤ ꯃꯩ ꯊꯥꯗꯣꯛꯄꯤꯔꯣ, ꯑꯗꯨꯒ ꯌꯥꯝꯃꯤꯕ ꯃꯈꯩ ꯎꯠꯇꯨ ꯈꯣꯝꯖꯤꯜꯂꯒ ꯌꯣꯟꯕꯤꯔꯨꯔꯣ꯫ ꯃꯗꯨꯗꯒꯤ ꯐꯪꯂꯛꯄ ꯁꯦꯟꯐꯝ ꯑꯗꯨꯅ ꯑꯅꯧꯕ ꯌꯨꯝ ꯑꯃꯃꯝ ꯁꯥꯕꯤꯔꯣ꯫" ꯃꯥꯃ ꯇꯔꯨꯛ ꯑꯗꯨ ꯅꯧꯍꯧꯅꯅ ꯑꯃꯨꯛ ꯋꯥ ꯇꯥꯅꯔꯦ꯫ ꯑꯁꯤꯒꯨꯝꯕ ꯇꯥꯟꯖꯥ ꯑꯁꯤ ꯈꯛ ꯃꯥꯡꯍꯟꯕ ꯆꯨꯝꯗꯦ ꯍꯥꯏꯅ ꯃꯥꯃ ꯇꯔꯨꯛ ꯑꯗꯨꯅ ꯑꯃꯨꯛ ꯈꯟꯅꯔꯦ꯫ ꯈꯨꯗꯛꯇ ꯃꯌꯨꯝꯁꯤꯡ ꯑꯗꯨꯕꯨ ꯑꯃꯠꯇ ꯆꯤꯠꯊꯗꯅ ꯃꯩ ꯊꯥꯗꯣꯛꯂꯦ꯫ ꯌꯨꯝꯂꯣꯟꯅꯕꯁꯤꯡꯅ ꯃꯈꯣꯏꯒꯤ ꯃꯇꯧ ꯑꯗꯨꯗ ꯑꯉꯛꯄ ꯄꯣꯛꯂꯝꯃꯤ꯫ ꯈꯥꯝꯕꯁꯨ ꯌꯥꯕ ꯈꯥꯝꯂꯝꯃꯤ꯫ ꯑꯗꯨꯕꯨ ꯃꯈꯣꯏ ꯀꯅꯥ ꯑꯃꯠꯇꯒꯤ ꯋꯥ ꯁꯦꯜꯇꯕꯨ ꯃꯤꯍꯧꯕ ꯃꯈꯣꯏ ꯇꯔꯨꯛ ꯑꯗꯨꯒꯤ ꯃꯅꯥꯗ ꯍꯥꯞꯂꯝꯗꯦ꯫ ꯌꯥꯝꯅ ꯊꯨꯅ ꯌꯥꯡꯅ ꯎꯠ ꯕꯣꯔꯥ ꯑꯃꯃꯝ ꯈꯣꯝꯖꯤꯜꯂꯒ ꯄꯨꯈꯤꯗꯨꯅ ꯃꯃꯥꯛ ꯅꯤꯄꯥꯅ ꯆꯠꯂꯨꯕ ꯈꯨꯜ ꯑꯗꯨ ꯇꯥꯟꯅ ꯃꯈꯣꯏꯁꯨ ꯈꯣꯡꯁꯥꯟꯈ꯭ꯔꯦ꯫ ꯈꯨꯜ ꯑꯗꯨ ꯍꯦꯛ ꯌꯧꯕꯒ ꯃꯤꯌꯥꯝꯅ ꯃꯈꯣꯏꯕꯨ ꯐꯥꯔꯝꯃꯤ, ꯑꯗꯨꯒ ꯐꯨꯕ ꯌꯥꯕ ꯐꯨꯔꯝꯃꯤ꯫ ꯃꯃꯩꯊꯪꯗ ꯃꯈꯣꯏ ꯇꯔꯨꯛꯃꯛꯄꯨ ꯊꯧꯔꯤꯅ ꯄꯨꯟꯁꯤꯜꯂꯒ ꯃꯌꯥꯝ ꯆꯪꯗꯨꯅ ꯃꯃꯤꯠꯇ ꯎꯠ ꯅꯣꯏꯁꯤꯜꯂꯝꯃꯤ꯫ ꯃꯃꯤꯠ ꯇꯥꯡꯗꯦ ꯍꯥꯏꯕꯇ ꯈꯥꯛꯏ꯫ ꯃꯃꯥꯛ ꯅꯤꯄꯥꯒꯤ ꯅꯝꯊꯥꯛꯅꯦ ꯍꯥꯏꯕ ꯍꯟꯗꯛꯃꯨꯛꯁꯨ ꯃꯈꯣꯏ ꯈꯪꯖꯔꯦ꯫ ꯃꯍꯥꯛꯄꯨ ꯃꯇꯤꯛ ꯆꯥꯕ ꯆꯩꯔꯥꯛ ꯄꯤꯔꯨꯅꯕꯒꯤꯗꯃꯛ ꯃꯃꯩꯊꯪꯗ ꯃꯈꯣꯏ ꯃꯌꯨꯝ ꯃꯥꯏꯀꯩ ꯄꯥꯡꯂꯛꯂꯦ꯫ ꯌꯨꯝ ꯌꯧꯔꯒ ꯃꯥꯃꯁꯤꯡꯅ ꯑꯉꯥꯡ ꯑꯗꯨꯕꯨ ꯐꯥꯔꯦ, ꯑꯗꯨꯒ ꯁꯔꯪ ꯑꯃꯗ ꯍꯥꯞꯆꯤꯜꯂꯒ ꯇꯨꯔꯦꯜ ꯃꯄꯥꯟꯗ ꯂꯩꯕ ꯎꯃꯪ ꯑꯃꯗ ꯄꯨꯈ꯭ꯔꯦ꯫ ꯍꯟꯗꯛꯇꯤ ꯃꯍꯥꯛ ꯅꯥꯟꯊꯣꯛꯄ ꯉꯝꯂꯔꯣꯏ ꯍꯥꯏꯅ ꯈꯜꯂꯒ ꯃꯈꯣꯏ ꯉꯥꯏꯍꯥꯛꯇꯪ ꯆꯥꯛ ꯆꯥꯊꯣꯛꯎꯁꯤ ꯍꯥꯏꯅ ꯄꯨꯟꯅ ꯍꯧꯅꯔꯒ ꯃꯐꯝ ꯑꯗꯨ ꯊꯥꯗꯣꯛꯇꯨꯅ ꯆꯠꯈꯤꯔꯝꯃꯤ꯫ ꯃꯈꯣꯏꯅ ꯆꯠꯊꯣꯛꯈ꯭ꯔꯤꯉꯩꯗ ꯂꯥꯏꯒꯤ ꯅꯣꯡꯗꯝꯗꯒꯤ ꯃꯐꯝ ꯑꯗꯨꯗ ꯑꯇꯣꯞꯄ ꯂꯩꯕꯥꯛꯇꯒꯤ ꯅꯤꯡꯊꯧ ꯃꯆꯥ ꯑꯃꯈꯛ ꯁꯥꯗꯥꯟꯕ ꯂꯥꯛꯂꯝꯃꯤ꯫ ꯃꯍꯥꯛꯅ ꯑꯉꯥꯡ ꯑꯗꯨꯕꯨ ꯃꯇꯣꯝꯇ ꯂꯩꯕ ꯎꯔꯒ ꯃꯉꯣꯟꯗ ꯉꯛꯅ ꯍꯪꯂꯛꯂꯝꯃꯤ, "ꯀꯔꯤꯒꯤꯅꯣ ꯅꯍꯥꯛꯅ ꯃꯐꯝ ꯑꯁꯤꯗ ꯅꯊꯟꯇ ꯂꯩꯔꯝꯂꯤꯕꯁꯤ? ꯀꯅꯥꯅ ꯅꯪꯕꯨ ꯁꯔꯪ ꯑꯁꯤꯗ ꯁꯣ ꯂꯣꯟꯁꯤꯜꯂꯒ ꯃꯐꯝ ꯑꯁꯤꯗ ꯍꯨꯟꯗꯣꯛꯄꯤꯔꯝꯂꯤꯕꯅꯣ?" ꯑꯉꯥꯡ ꯑꯗꯨꯅ ꯈꯨꯝꯂꯛꯂꯝꯃꯤ, "ꯑꯩꯒꯤ ꯃꯥꯃꯅ ꯄꯣꯛꯄꯤ ꯏꯆꯟ ꯑꯃ ꯂꯩ꯫ ꯃꯍꯥꯛ ꯀꯌꯥꯝ ꯐꯖꯒꯦ ꯍꯥꯏꯕꯕꯨ ꯑꯗꯣꯝꯗꯤ ꯈꯪꯕꯤꯔꯝꯂꯣꯏ꯫ ꯃꯕꯨꯛ ꯐꯠꯇ꯭ꯔꯕ ꯑꯩꯒꯤ ꯃꯥꯃꯁꯤꯡ ꯑꯗꯨꯅ ꯏꯆꯟ ꯑꯗꯨꯕꯨ ꯑꯩꯉꯣꯟꯗ ꯊꯥꯖꯅꯕ ꯀꯟꯅ ꯍꯣꯠꯅꯔꯤ꯫ ꯑꯩꯅꯗꯤ ꯌꯥꯅꯤꯡꯗ꯭ꯔꯤ꯫ ꯏꯆꯟ ꯂꯧꯕ ꯍꯥꯏꯕꯁꯤ ꯍꯧꯅꯗꯕꯅꯤ꯫ ꯑꯩꯅ ꯍꯥꯏꯖꯕ ꯃꯈꯣꯏꯅ ꯀꯔꯤꯁꯨ ꯇꯥꯕꯤꯗꯦ꯫ ꯃꯈꯣꯏꯅ ꯍꯥꯏꯕ ꯏꯟꯗꯦ ꯍꯥꯏꯕꯒꯤꯗꯃꯛꯇ ꯑꯩꯕꯨ ꯈꯣꯡ ꯈꯨꯠ ꯄꯨꯟꯁꯤꯜꯂꯒ ꯁꯔꯪ ꯑꯁꯤꯗ ꯍꯥꯞꯇꯨꯅ ꯃꯐꯝ ꯑꯁꯤꯗ ꯍꯨꯟꯗꯣꯛꯄꯤꯔꯝꯂꯤꯕ ꯑꯁꯤꯅꯤ꯫" ꯅꯤꯡꯊꯧ ꯃꯆꯥ ꯑꯗꯨꯅ ꯍꯪꯂꯛꯂꯝꯃꯤ, "ꯑꯩꯅ ꯃꯥꯕꯨ ꯂꯨꯍꯣꯡꯗꯨꯅ ꯂꯧꯔꯕꯗꯤ ꯋꯥꯐꯝꯗꯨ ꯂꯣꯏꯁꯤꯟꯕ ꯌꯥꯒꯗ꯭ꯔꯥ?" ꯅꯤꯄꯥ ꯃꯆꯥ ꯑꯗꯨꯅ ꯈꯨꯝꯂꯛꯂꯝꯃꯤ, "ꯃꯗꯨ ꯑꯣꯏꯔꯒꯅ ꯑꯗꯣꯝꯅ ꯑꯩꯒꯤ ꯃꯍꯨꯠꯇ ꯁꯔꯪ ꯑꯁꯤꯗ ꯂꯩꯕꯤꯍꯧꯕ, ꯑꯗꯨꯒ ꯃꯥꯃꯁꯤꯡ ꯑꯗꯨ ꯂꯥꯛꯄ ꯉꯥꯏꯕꯤꯕ ꯇꯥꯕ꯫" ꯅꯤꯡꯊꯧ ꯃꯆꯥ ꯑꯗꯨ ꯅꯨꯄꯥ ꯃꯆꯥ ꯑꯁꯤꯅ ꯍꯥꯏꯕꯗꯨ ꯌꯥꯔꯝꯃꯤ꯫ ꯃꯈꯥ ꯇꯥꯅ ꯑꯃꯨꯛ ꯅꯤꯄꯥ ꯃꯆꯥ ꯑꯗꯨꯅ ꯍꯥꯏꯔꯛꯂꯝꯃꯤ, "ꯊꯕꯛ ꯑꯁꯤ ꯄꯪꯂꯥꯏ ꯂꯥꯏ ꯍꯥꯏꯅꯗꯤ ꯈꯟꯕꯤꯒꯅꯨ꯫ ꯑꯗꯣꯝꯒꯤ ꯅꯤꯡꯊꯧ ꯃꯆꯥꯒꯤ ꯐꯤꯖꯣꯜ ꯑꯗꯨꯗ ꯃꯈꯣꯏꯅ ꯁꯣꯏꯗꯅ ꯆꯤꯡꯅꯈꯤꯒꯅꯤ꯫ ꯑꯗꯣꯝꯅ ꯑꯩꯒꯤ ꯐꯤꯖꯣꯜ ꯑꯁꯤ ꯁꯦꯠꯄꯤꯕ ꯇꯥꯕꯅꯤ, ꯑꯗꯨꯒ ꯑꯩꯅ ꯑꯗꯣꯝꯒꯤ ꯐꯤꯖꯣꯜ ꯑꯗꯨ ꯁꯦꯠꯆꯕ ꯇꯥꯕ꯫ ꯃꯈꯣꯏꯅ ꯑꯗꯣꯝꯗ ꯀꯔꯤ ꯄꯥꯝꯒꯦ ꯍꯥꯏꯅ ꯍꯪꯂꯛꯄ ꯃꯇꯝꯗ, ꯑꯗꯣꯝꯅ ꯇꯨꯔꯦꯜ ꯃꯅꯨꯡꯗ ꯊꯥꯗꯕꯤꯌꯨ ꯍꯥꯏꯅ ꯍꯥꯏꯕꯤꯒꯗꯕꯅꯤ꯫" ꯃꯁꯤꯁꯨ ꯅꯤꯡꯊꯧ ꯃꯆꯥ ꯑꯗꯨꯅ ꯍꯔꯥꯎꯅ ꯌꯥꯔꯝꯃꯤ꯫ ꯃꯍꯥꯛꯅ ꯅꯤꯄꯥ ꯃꯆꯥ ꯑꯗꯨꯕꯨ ꯁꯔꯪꯗꯒꯤ ꯂꯧꯊꯣꯛꯄꯤꯔꯦ, ꯑꯗꯨꯒ ꯃꯈꯣꯏ ꯑꯅꯤ ꯐꯤꯖꯦꯠ ꯑꯃꯒ ꯑꯃꯒ ꯑꯣꯟꯊꯣꯛꯅꯔꯦ꯫ ꯃꯗꯨꯒꯤ ꯃꯇꯨꯡꯗ ꯃꯍꯥꯛ ꯁꯔꯪ ꯃꯅꯨꯡꯗ ꯆꯪꯈ꯭ꯔꯦ꯫ ꯅꯤꯄꯥ ꯃꯆꯥ ꯑꯗꯨꯗꯤ ꯃꯌꯨꯝ ꯃꯥꯏꯀꯩ ꯄꯥꯡꯂꯛꯂꯦ꯫ ꯉꯥꯏꯍꯥꯛ ꯂꯩꯔꯒ ꯃꯆꯤꯟ ꯃꯅꯥꯎ ꯇꯔꯨꯛ ꯑꯗꯨ ꯇꯣꯔꯕꯥꯟ ꯑꯗꯨꯗ ꯊꯨꯡꯂꯔꯦ꯫ ꯊꯋꯥ ꯏꯁꯥ ꯁꯥꯗꯅ ꯃꯈꯣꯏꯅ ꯍꯪꯂꯛꯏ, "ꯏꯃꯥ ꯏꯕꯨꯡꯉꯣ, ꯍꯧꯖꯤꯛ ꯅꯪꯅ ꯍꯥꯏꯅꯤꯡꯕ ꯀꯔꯤ ꯂꯩꯔꯤ?" ꯃꯗꯨꯗ ꯉꯁꯥꯏ ꯅꯤꯄꯥ ꯃꯆꯥ ꯑꯗꯨꯅ ꯇꯥꯛꯂꯝꯕ ꯑꯗꯨ ꯅꯤꯡꯁꯤꯡꯂꯗꯨꯅ ꯅꯤꯡꯊꯧ ꯃꯆꯥ ꯑꯗꯨꯅ, "ꯑꯩꯅ ꯄꯥꯝꯕ ꯍꯥꯏꯕꯕꯨ ꯑꯩꯕꯨ ꯏꯁꯤꯡꯗ ꯂꯪꯊꯕꯤꯔꯣ" ꯑꯁꯤ ꯍꯥꯏꯅ ꯈꯨꯝꯂꯛꯂꯝꯃꯤ꯫ ꯍꯥꯏꯕꯗꯤ ꯍꯥꯏꯗꯣꯛꯈ꯭ꯔꯦ, ꯑꯗꯨꯕꯨ ꯃꯕꯨꯛꯇꯗꯤ ꯈꯜꯂꯛꯏ, "ꯑꯩꯅ ꯂꯨꯍꯣꯡꯒꯗꯧꯔꯤꯕ ꯑꯁꯤꯕꯨ ꯑꯁꯤꯕꯒꯤ ꯂꯩꯕꯥꯛꯇ ꯂꯩꯕꯤ ꯔꯥꯖꯀꯨꯃꯥꯔꯤ ꯑꯃꯒꯔꯅꯦ?" ꯃꯈꯣꯏ ꯇꯔꯨꯛ ꯑꯗꯨꯅ ꯁꯔꯪ ꯑꯗꯨ ꯏꯁꯤꯡꯗ ꯊꯥꯗꯔꯝꯂꯒ ꯍꯔꯥꯎꯅ ꯃꯌꯨꯝꯗ ꯍꯟꯈ꯭ꯔꯦ꯫ ꯃꯃꯥꯛ ꯅꯤꯄꯥ ꯑꯗꯨꯅ ꯃꯈꯣꯏꯕꯨ ꯑꯃꯨꯛ ꯍꯟꯅ ꯉꯝꯂꯔꯣꯏ ꯍꯥꯏꯕꯒꯤ ꯑꯁꯥꯗ ꯃꯈꯣꯏꯒꯤ ꯄꯨꯛꯅꯤꯡꯗ ꯁꯥꯟꯇꯤ ꯂꯩꯔꯦ꯫ ꯃꯈꯣꯏꯅ ꯃꯌꯨꯝꯗ ꯊꯨꯡꯂꯔꯕ ꯃꯇꯝꯗꯗꯤ ꯃꯆꯦꯒꯤ ꯃꯥꯡꯒꯣꯟꯗ ꯐꯖꯈ꯭ꯔꯕ ꯃꯨꯔꯇꯤ ꯑꯃ ꯂꯦꯞꯇꯨꯅ ꯂꯩꯔꯝꯕ ꯑꯗꯨ ꯎꯔꯦ꯫ ꯃꯨꯔꯇꯤ ꯑꯗꯨꯒꯤ ꯃꯁꯥꯗ ꯊꯣꯡꯂꯤꯕ ꯅꯤꯡꯊꯤꯖꯈ꯭ꯔꯕ ꯐꯤꯖꯦꯠ ꯂꯩꯇꯦꯡ ꯑꯃꯗꯤ ꯂꯤꯛꯀꯣꯟ ꯀꯌꯥ ꯑꯗꯨꯅ ꯃꯈꯣꯏꯕꯨ ꯁꯨꯝꯍꯠꯈ꯭ꯔꯦ꯫ ꯃꯗꯨꯗ ꯃꯈꯣꯏꯅ ꯀꯜꯂꯛꯂꯦ꯫ ꯃꯅꯥꯛ ꯆꯪꯁꯤꯟꯗꯨꯅ ꯌꯦꯡꯕ ꯃꯇꯝꯗꯗꯤ ꯃꯤ ꯑꯗꯨ ꯑꯇꯩ ꯀꯅꯥꯁꯨ ꯑꯣꯏꯔꯝꯗ꯭ꯔꯦ, ꯃꯃꯥꯛ ꯅꯤꯄꯥ ꯑꯗꯨꯃꯛ ꯑꯣꯏꯔꯝꯂꯦ꯫ ꯃꯈꯣꯏꯅ ꯈꯜꯂꯤ, ꯃꯍꯥꯛ ꯄꯇꯥꯜ ꯂꯩꯕꯥꯛ ꯀꯣꯏꯅ ꯆꯠꯂꯨꯔꯕꯅꯤ꯫ ꯄꯇꯥꯜ ꯂꯩꯕꯥꯛ ꯑꯗꯨ ꯑꯣꯟꯊꯣꯛꯅ ꯐꯖꯔꯝꯕ ꯇꯥꯏ, ꯁꯅꯥ ꯂꯨꯄꯥ, ꯃꯅꯤ ꯃꯨꯛꯇꯥ ꯃꯔꯥꯡ ꯀꯥꯏꯅ ꯂꯩꯔꯝꯕ ꯇꯥꯏ꯫ ꯐꯔꯦ, ꯑꯗꯨꯗꯤ ꯃꯉꯣꯟꯗ ꯍꯪꯂꯁꯤ, ꯀꯔꯝꯅ ꯑꯃꯨꯛ ꯃꯐꯝ ꯑꯁꯤꯗ ꯍꯜꯂꯛꯂꯤꯕ? ꯍꯥꯏꯌꯨ, ꯅꯍꯥꯛ ꯑꯁꯤꯕꯒꯤ ꯂꯝꯗꯝ ꯑꯗꯨꯗ ꯃꯇꯧ ꯀꯔꯝꯅ ꯌꯧꯔꯨꯕꯒꯦ? ꯃꯃꯥꯛꯅ ꯈꯨꯝꯂꯛꯂꯝꯃꯤ, ꯏꯁ, ꯑꯉꯛꯄꯅꯤ, ꯑꯁꯤꯕꯒꯤ ꯂꯩꯕꯥꯛ ꯍꯥꯏꯕꯁꯤꯗꯤ꯫ ꯑꯩꯅ ꯃꯐꯝ ꯑꯗꯨ ꯍꯦꯛ ꯌꯧꯕꯒ ꯏꯄꯨ ꯏꯕꯦꯟꯅ ꯑꯉꯝ ꯑꯊꯧ ꯃꯅꯥꯏ ꯃꯁꯦꯟ ꯈꯣꯡꯃꯤ ꯂꯥꯟꯃꯤ ꯃꯌꯥꯝꯒ ꯂꯣꯏꯅꯅ ꯑꯩꯕꯨ ꯑꯣꯛꯂꯝꯃꯤ꯫ ꯑꯩꯒꯤꯗꯃꯛꯇ ꯖꯃꯔꯥꯖꯅ ꯊꯥꯕꯤꯔꯛꯄꯅꯤ ꯍꯥꯏꯕ ꯗꯣꯂꯥꯏ ꯑꯃꯁꯨ ꯃꯐꯝ ꯑꯗꯨꯗ ꯂꯩꯔꯝꯃꯤ꯫ ꯃꯗꯨ ꯇꯣꯡꯗꯨꯅ ꯑꯩ ꯑꯁꯤ ꯂꯩꯕꯥꯛꯇ ꯆꯠꯂꯤ꯫ ꯀꯣꯅꯨꯡ ꯌꯧꯔꯒ ꯏꯄꯨꯕꯣꯛ ꯑꯃꯗꯤ ꯏꯕꯦꯟꯕꯣꯛꯅ ꯑꯩꯕꯨ ꯍꯔꯥꯎꯅ ꯀꯣꯟꯁꯤꯟꯕꯤ꯫ ꯑꯩꯕꯨ ꯄꯤꯖ ꯄꯤꯊꯛꯂꯕ ꯃꯇꯨꯡꯗ ꯃꯃꯜ ꯌꯥꯝꯂꯕ ꯐꯤꯖꯣꯜ ꯑꯁꯤ ꯁꯦꯠꯆꯤꯟꯕꯤ꯫ ꯃꯅꯤ ꯃꯨꯛꯇꯥ, ꯂꯤꯛ ꯀꯣꯟ ꯀꯌꯥ ꯑꯁꯤꯁꯨ ꯁꯤꯖꯤꯟꯕꯤ꯫ ꯃꯈꯣꯏꯅ ꯑꯩꯕꯨ ꯌꯥꯝꯅ ꯊꯨꯅ ꯌꯥꯡꯅ ꯌꯨꯝꯗ ꯑꯃꯨꯛ ꯍꯜꯂꯒ ꯃꯥꯃ ꯈꯣꯏꯕꯨꯁꯨ ꯎꯅꯤꯡꯏ, ꯃꯈꯣꯏꯕꯨ ꯊꯨꯅ ꯊꯥꯔꯛꯎ ꯍꯥꯏꯔꯒ ꯑꯩꯕꯨ ꯊꯤꯟꯗꯣꯔꯛꯏ꯫ ꯀꯥꯏꯅꯔꯝꯗꯥꯏꯗ ꯁꯅꯥꯒꯤ ꯍꯩꯖꯥꯡ ꯑꯁꯤꯃꯁꯨ ꯄꯤꯔꯛꯏ꯫ ꯃꯥꯃ ꯈꯣꯏꯅ ꯃꯁꯤ ꯄꯨꯔꯒ ꯆꯠꯄꯤꯔꯨ꯫ ꯍꯩꯖꯥꯡ ꯑꯁꯤ ꯍꯦꯛ ꯎꯕꯗ ꯏꯄꯨ ꯏꯕꯦꯟꯅ ꯃꯥꯃ ꯈꯣꯏꯒꯤ ꯁꯛ ꯈꯪꯒꯅꯤ꯫ ꯃꯥꯃ ꯇꯔꯨꯛ ꯑꯗꯨ ꯇꯁꯦꯡꯅꯃꯛ ꯃꯐꯝ ꯑꯗꯨ ꯇꯥꯟꯅ ꯆꯠꯅꯤꯡꯂꯛꯂꯦ꯫ ꯀꯔꯝꯅ ꯆꯠꯀꯅꯤ ꯍꯥꯏꯅ ꯃꯃꯥꯛꯇ ꯑꯃꯨꯛ ꯍꯪꯂꯛꯂꯝꯃꯤ꯫ ꯑꯦ, ꯑꯗꯨꯒꯤ ꯋꯥꯗꯤ ꯀꯔꯤꯁꯨ ꯂꯩꯇꯦ꯫ ꯃꯥꯃ ꯈꯣꯏꯅ ꯏꯁꯥ ꯆꯥꯕ ꯎꯄꯨ ꯑꯃꯃꯝ ꯊꯧꯔꯥꯡ ꯇꯧꯕꯤꯔꯣ, ꯑꯗꯨꯒ ꯃꯗꯨꯗ ꯆꯪꯕꯤꯔꯣ꯫ ꯑꯩꯅ ꯃꯥꯃ ꯈꯣꯏꯕꯨ ꯇꯣꯔꯕꯥꯟ ꯇꯥꯟꯅ ꯄꯨꯖꯒꯅꯤ꯫ ꯑꯗꯨꯒ ꯅꯍꯥꯟ ꯃꯥꯃ ꯈꯣꯏꯅ ꯑꯩꯕꯨ ꯏꯁꯤꯡꯗ ꯂꯪꯊꯕꯤꯕ ꯑꯗꯨꯒꯨꯝꯅꯅꯦ, ꯑꯩꯅ ꯂꯪꯊꯖꯒꯅꯤ꯫ ꯑꯁꯤꯕꯒꯤ ꯂꯩꯕꯥꯛꯇ ꯗꯣꯂꯥꯏ ꯇꯔꯨꯛꯅ ꯃꯥꯃ ꯈꯣꯏꯕꯨ ꯑꯃꯃꯝꯇ ꯏꯄꯨ ꯏꯕꯦꯟꯒꯤ ꯃꯅꯥꯛ ꯇꯥꯟꯅ ꯄꯨꯅꯕ ꯑꯣꯛꯂꯝꯒꯅꯤ꯫ ꯈꯣꯡꯆꯠ ꯑꯁꯤ ꯌꯥꯝꯅ ꯅꯨꯡꯉꯥꯏꯕ ꯈꯣꯡꯆꯠ ꯑꯃꯁꯨ ꯑꯣꯏꯒꯅꯤ꯫ ꯃꯃꯥꯛꯅ ꯍꯥꯏꯕ ꯈꯨꯗꯤꯡꯃꯛ ꯃꯥꯃꯁꯤꯡ ꯑꯗꯨꯅ ꯌꯥꯔꯦ꯫ ꯎꯄꯨꯁꯤꯡ ꯂꯧꯔꯨꯔꯦ꯫ ꯃꯥꯒꯤ ꯃꯥꯒꯤ ꯎꯄꯨꯗ ꯆꯪꯅꯔꯦ꯫ ꯃꯗꯨꯗꯒꯤ ꯇꯣꯔꯕꯥꯟ ꯇꯥꯟꯅ ꯄꯨꯔꯒ ꯏꯍꯥꯟ ꯍꯥꯟꯕꯗ ꯃꯥꯝꯍꯟ ꯌꯥꯎꯕ ꯎꯄꯨ ꯑꯗꯨ ꯇꯨꯔꯦꯟꯗ ꯂꯪꯊꯔꯦ꯫ ꯃꯗꯨꯗ ꯏꯁꯤꯡꯗꯒꯤ ꯀꯣꯡꯒꯣꯜ ꯈꯔ ꯊꯣꯔꯛꯄ ꯎꯔꯦ꯫ ꯃꯗꯨ ꯎꯔꯒ ꯅꯤꯄꯥ ꯃꯆꯥ ꯑꯗꯨꯅ ꯂꯥꯎꯔꯛꯂꯝꯃꯤ, "ꯌꯦꯡꯉꯣ, ꯌꯦꯡꯉꯣ, ꯏꯕꯦꯟꯗꯧꯅ ꯌꯨ ꯑꯇꯤꯡꯕ ꯌꯥꯝꯅ ꯄꯤꯊꯛꯄꯗꯒꯤ ꯃꯥꯝꯍꯟ ꯑꯁꯤ ꯁꯥꯊꯤꯅ ꯑꯣꯔꯦ꯫ ꯋꯥ ꯑꯁꯤ ꯇꯥꯕꯗ ꯂꯩꯍꯧꯔꯤꯕ ꯃꯅꯥꯎꯁꯤꯡ ꯑꯗꯨꯁꯨ ꯄꯇꯥꯜꯗ ꯊꯨꯅ ꯌꯧꯅꯤꯡꯂꯝꯃꯤ꯫ "ꯑꯩꯕꯨ ꯍꯥꯟꯅ ꯂꯪꯊꯕꯤꯔꯣ, ꯑꯩꯕꯨ ꯍꯥꯟꯅ ꯂꯪꯊꯕꯤꯔꯣ" ꯍꯥꯏꯅ ꯃꯈꯣꯏ ꯃꯁꯦꯜ ꯍꯥꯟꯕ ꯇꯥꯟꯅꯔꯝꯃꯤ꯫ ꯃꯈꯣꯏ ꯄꯨꯝꯅꯃꯛꯄꯨ ꯃꯊꯪ ꯃꯊꯪ ꯂꯪꯊꯈ꯭ꯔꯕ ꯃꯇꯨꯡꯗ ꯅꯤꯄꯥ ꯃꯆꯥ ꯑꯗꯨ ꯃꯄꯨꯛꯅꯤꯡ ꯋꯥꯏ ꯁꯪꯂꯦ꯫ ꯑꯗꯨꯗꯒꯤꯗꯤ ꯍꯔꯥꯎ ꯍꯔꯥꯎ ꯃꯌꯨꯝ ꯇꯥꯟꯅ ꯂꯥꯛꯂꯦ꯫ ꯌꯨꯝ ꯌꯧꯔꯒ ꯃꯅꯦꯁꯤꯡꯅ ꯃꯃꯥꯛ ꯅꯤꯄꯥꯗ ꯃꯈꯣꯏ ꯃꯈꯣꯏꯒꯤ ꯅꯤꯄꯥꯁꯤꯡ ꯑꯗꯨ ꯀꯗꯥꯏꯗ ꯂꯩꯍꯧꯔꯕꯒꯦ ꯍꯥꯏꯅ ꯍꯪꯂꯛꯂꯝꯃꯤ꯫ ꯃꯗꯨꯗ ꯃꯍꯥꯛꯅ ꯈꯨꯝꯂꯝꯃꯤ, "ꯃꯥ ꯃꯈꯣꯏꯗꯨ ꯏꯄꯨꯕꯣꯛꯈꯣꯏꯅ ꯄꯥꯛ ꯊꯥꯗꯣꯔꯛꯀꯅꯤ ꯍꯥꯏꯕ ꯊꯥꯖꯗꯦ꯫ ꯃꯇꯝ ꯀꯨꯏꯅ ꯎꯅꯔꯨꯗ꯭ꯔꯕꯅꯤꯅ ꯌꯥꯝꯅ ꯄꯤꯖ ꯄꯤꯊꯛ ꯇꯧꯗꯨꯅ ꯂꯩꯍꯧꯔꯤ꯫ ꯉꯥꯏꯕ ꯌꯥꯕ ꯉꯥꯏꯔꯦ, ꯑꯗꯨꯕꯨ ꯍꯜꯂꯛꯃꯟꯗ꯭ꯔꯕꯗꯨꯗ ꯃꯅꯦꯁꯤꯡ ꯑꯗꯨ ꯅꯨꯡꯁꯥ ꯊꯤꯔꯛꯂꯝꯃꯤ꯫" ꯍꯟꯖꯤꯟ ꯍꯟꯖꯤꯟ ꯃꯃꯥꯛ ꯅꯤꯄꯥꯗ ꯃꯈꯣꯏ ꯀꯩꯗꯧꯉꯩ ꯂꯥꯛꯀꯗꯒꯦ ꯍꯥꯏꯅ ꯍꯪꯂꯝꯃꯤ꯫ ꯃꯃꯩꯊꯪꯗ ꯊꯋꯥ ꯏꯁꯥ ꯁꯥꯗꯅ ꯃꯃꯥꯛ ꯅꯤꯄꯥ ꯑꯗꯨꯅ ꯈꯨꯝꯂꯝꯃꯤ, "ꯃꯈꯣꯏꯒꯤꯗꯃꯛ ꯆꯥꯛ ꯆꯗꯨꯝ ꯑꯃꯃꯝ ꯍꯦꯛ ꯍꯦꯛ ꯈꯥꯛꯎ꯫" ꯃꯅꯦꯁꯤꯡ ꯑꯗꯨꯅ ꯃꯃꯥꯛꯅ ꯍꯥꯏꯔꯤꯕ ꯋꯥ ꯑꯗꯨꯒꯤ ꯑꯥꯔꯊ ꯈꯪꯂꯦ꯫ ꯃꯈꯣꯏ ꯑꯃꯨꯛ ꯍꯜꯂꯛꯂꯔꯣꯏ ꯍꯥꯏꯕꯒꯤ ꯊꯥꯖꯕ ꯐꯥꯎꯔꯛꯂꯦ꯫ ꯇꯁꯦꯡꯕꯁꯨ ꯀꯔꯕꯤ ꯀꯥꯡꯂꯨꯞꯀꯤ ꯂꯥꯏꯅꯤꯡꯊꯧ ꯑꯔꯅꯥꯝ ꯀꯦꯊꯦꯅ ꯃꯁꯥ ꯃꯁꯥꯒꯤ ꯃꯔꯥꯜꯒꯤꯗꯃꯛ ꯃꯥꯃ ꯇꯔꯨꯛ ꯑꯗꯨꯗ ꯑꯁꯤꯕꯒꯤ ꯆꯩꯔꯥꯛ ꯄꯤꯈ꯭ꯔꯕꯅꯤ꯫ ꯎꯄꯥꯏ ꯂꯩꯖꯗ꯭ꯔꯕꯤ ꯂꯨꯈ꯭ꯔꯥꯕꯤ ꯃꯆꯦ ꯃꯆꯟꯕꯨ ꯊꯧꯑꯣꯏꯗꯕꯒꯤ ꯐꯜꯅ ꯃꯆꯤꯟ ꯃꯅꯥꯎ ꯇꯔꯨꯛ ꯑꯗꯨ ꯊꯋꯥꯏ ꯊꯥꯈꯤꯕꯅꯤ꯫